ꯑꯩꯒꯤ ꯄꯨꯟꯁꯤꯗ ꯃꯌꯣꯜ ꯁꯅꯥ ꯀꯅꯥꯅꯣ ꯈꯪꯗꯦ꯫ ꯑꯩ ꯏꯁꯥ ꯄꯥꯈꯪꯅꯤ꯫ ꯃꯥꯅ ꯃꯥꯒꯤ ꯑꯅꯤꯡꯕ ꯈꯔꯒꯤꯗꯃꯛ ꯅꯨꯃꯤꯠꯇꯨꯗ ꯆꯦꯟꯕ ꯑꯣꯏꯅ ꯁꯛꯈꯤꯕꯅꯤ꯫ ꯑꯩ ꯈꯪꯗꯦ꯫ ꯑꯩꯅ ꯃꯥꯒꯤ ꯍꯛꯆꯥꯡꯗ ꯁꯣꯛꯂꯨꯕ ꯊꯦꯡꯂꯨꯕꯁꯨ ꯑꯃꯠꯇ ꯂꯩꯇꯦ꯫" ꯄꯨꯝꯍꯦꯟꯕꯒꯤ ꯋꯥꯐꯝꯗꯨ ꯇꯥꯔ ꯃꯇꯨꯡ ꯄꯥꯔꯤꯃꯥꯁꯨ ꯍꯥꯏꯔꯛꯏ, "ꯑꯗꯨ ꯐꯅ ꯑꯣꯏꯔꯕꯁꯨ, ꯄꯨꯝꯍꯦꯟꯕ, ꯅꯪ ꯑꯃꯗꯤ ꯃꯌꯣꯜ ꯁꯅꯥ ꯆꯦꯜꯂꯤ꯫ ꯅꯈꯣꯏ ꯑꯅꯤ ꯁꯣꯏꯗꯅ ꯂꯨꯍꯣꯡꯂꯒꯅꯤ ꯍꯥꯏꯅ ꯃꯤꯌꯥꯝ ꯈꯪꯅ ꯂꯩꯅꯈ꯭ꯔꯕꯁꯤꯗꯤ꯫ ꯃꯁꯤ ꯈꯪꯅ ꯈꯪꯅ ꯂꯩꯅ ꯂꯩꯅ ꯅꯪꯅ ꯅꯨꯄꯤ ꯑꯇꯣꯞꯄ ꯑꯃꯕꯨ ꯌꯨꯝꯗ ꯄꯨꯁꯤꯟꯅꯕ, ꯅꯨꯄꯤ ꯑꯃꯕꯨ ꯃꯌꯨꯝꯃꯛꯇꯒꯤ ꯈꯨꯗꯥꯡ ꯄꯥꯏꯗꯨꯅ ꯆꯤꯡꯅꯕ ꯍꯣꯠꯅꯔꯤꯕꯁꯤ ꯀꯩꯒꯤꯅꯣ? ꯁꯤ ꯀꯩꯒꯤꯅꯣ, ꯄꯨꯝꯍꯦꯟꯕ?" "ꯈꯨꯗꯤꯡꯃꯛ ꯅꯨꯡꯁꯤꯕ, ꯅꯨꯡꯁꯤꯕꯒꯤꯅꯤ꯫ ꯑꯩꯅ ꯁꯦꯡꯅ ꯅꯨꯡꯁꯤꯔꯨꯕꯗꯨꯒꯤꯅꯤ ꯑꯩꯅ ꯉꯁꯤ ꯇꯧꯔꯤꯕ ꯃꯌꯥꯝꯁꯦ꯫ ꯃꯥꯅ ꯅꯠꯇꯅ ꯑꯩꯒꯤ ꯊꯃꯣꯏ ꯃꯅꯨꯡꯁꯤꯗ ꯍꯥꯞꯅꯕ ꯅꯨꯡꯁꯤꯕ ꯂꯩꯇꯦ, ꯄꯨꯝꯍꯦꯟꯕ꯫" ꯀꯥꯎꯕ, ꯀꯥꯎꯊꯣꯛꯄ, ꯀꯥꯎꯊꯣꯛꯄꯁꯤꯕꯨ ꯇꯝꯂꯒ ꯍꯩꯒꯗ꯭ꯔꯥ? ꯑꯩꯅ ꯃꯥꯕꯨ ꯀꯥꯎꯊꯣꯛꯄ ꯉꯝꯂꯣꯏꯗꯕꯁꯤꯁꯨ ꯑꯩ ꯏꯁꯥꯒꯤ ꯏꯔꯥꯜ ꯈꯛ ꯑꯣꯏꯒꯗ꯭ꯔꯥ, ꯑꯣꯏꯖꯒꯗ꯭ꯔꯥ? ꯅꯨꯡꯁꯤꯕ ꯍꯣꯡꯅꯤꯡꯗꯕ, ꯍꯣꯡꯂꯣꯏ ꯈꯟꯕꯁꯤꯁꯨ ꯑꯩꯒꯤ ꯑꯔꯥꯟꯕ ꯋꯥꯈꯜꯂꯥ? ꯅꯪꯕꯨ ꯀꯥꯎꯕꯗꯤ ꯑꯩ ꯉꯝꯂꯣꯏ꯫ ꯅꯪꯕꯨ ꯀꯥꯎꯕ ꯇꯝꯕꯁꯨ ꯍꯩꯔꯣꯏ, ꯑꯩꯗꯤ ꯍꯩꯔꯣꯏ꯫ ꯑꯩꯅ ꯋꯥꯈꯜ ꯂꯩꯅꯥ ꯅꯥꯗꯨꯅ ꯑꯉꯥꯎꯕꯒꯤ ꯃꯁꯛ ꯑꯣꯟꯈꯤꯗꯨꯅ ꯑꯀꯥꯎꯕ ꯍꯥꯏꯕꯗꯨꯅ ꯂꯥꯡꯒꯣꯏ ꯆꯟꯁꯤꯜꯂꯛꯂꯕꯁꯨ ꯀꯥꯎꯔꯣꯏ꯫ ꯅꯪꯕꯨ ꯀꯥꯎꯊꯣꯛꯄꯗꯤ ꯑꯩ ꯁꯨꯛꯉꯝ ꯉꯝꯂꯣꯏ꯫ ꯇꯤꯡꯈꯪ ꯄꯥꯟꯕꯤ ꯑꯉꯥꯡꯕ ꯒꯨꯂꯥꯞꯁꯨ ꯆꯩꯊꯦꯡ ꯆꯩꯅꯥꯇꯅ ꯍꯦꯜꯂꯛꯂꯕꯗꯤ ꯈꯥꯡꯕ ꯉꯝꯗ ꯁꯥꯠꯂꯝꯕ ꯒꯨꯂꯥꯞ ꯑꯗꯣ ꯃꯌꯣꯜ ꯀꯪꯗꯨꯅ ꯃꯥꯡꯈꯤꯕ ꯅꯠꯇ꯭ꯔꯒ ꯂꯩꯃꯟ ꯆꯟꯗꯨꯅ ꯀꯦꯝꯗꯨꯅ ꯀꯦꯜꯂꯒ ꯂꯩꯈꯤꯕ ꯍꯥꯏꯕꯁꯦ ꯍꯧꯅꯁꯥꯅꯤ꯫ ꯑꯩꯒꯤ ꯄꯨꯟꯁꯤꯕꯨꯁꯨ ꯍꯧꯖꯤꯛꯇꯤ ꯃꯗꯨꯒ ꯄꯥꯡꯈꯛ ꯑꯣꯏꯔꯦ꯫ ꯑꯩ ꯊꯧꯅꯥ ꯂꯩꯇ꯭ꯔꯦ꯫ ꯅꯪꯒꯤ ꯁꯪꯒꯥꯏꯗ ꯊꯧꯅꯥ ꯂꯩꯕꯤ, ꯇꯤꯡꯈꯪ ꯄꯥꯟꯕꯤ ꯑꯉꯥꯡꯕ ꯒꯨꯂꯥꯞ ꯑꯣꯏꯅ ꯁꯥꯠꯀꯦ ꯈꯜꯂꯨꯕ ꯑꯩ ꯃꯥꯏꯊꯤꯔꯦ꯫ ꯉꯁꯤꯗꯤ ꯑꯩꯁꯦ ꯁꯦꯡꯅ ꯃꯥꯏꯊꯤꯔꯦ ꯅꯉꯣꯟꯗ꯫ ꯍꯥꯏꯗꯣꯔꯛꯂꯤꯕ ꯋꯥꯔꯧꯕ ꯄꯨꯕ ꯈꯣꯟꯐꯝꯗꯨ ꯇꯥꯕꯗ ꯅꯨꯄꯥ ꯃꯥꯒꯤ ꯊꯃꯣꯏꯗꯨꯅ ꯍꯦꯟꯅ ꯃꯤꯄꯥꯏꯕ ꯄꯣꯛꯈ꯭ꯔꯦ꯫ ꯍꯥꯏꯔꯛꯏ ꯅꯨꯄꯥ ꯃꯥꯁꯨ ꯅꯨꯡꯁꯤꯕ ꯑꯃꯗꯤ ꯇꯅꯤꯛꯄ ꯈꯣꯟꯖꯦꯜꯗ ꯄꯨꯝꯍꯦꯟꯕꯅ, "ꯑꯩ ꯅꯉꯣꯟꯗ ꯌꯥꯝ ꯂꯥꯟꯈ꯭ꯔꯦ꯫ ꯅꯪꯕꯨ ꯑꯃꯨꯛ ꯍꯟꯅ ꯑꯩꯒꯤ ꯊꯃꯣꯏꯒꯤ ꯂꯩꯀꯣꯜꯁꯤꯗꯒꯤ ꯃꯤꯔꯥꯏꯔꯔꯣꯏ꯫ ꯑꯩꯒꯤ ꯑꯉꯥꯡꯕ ꯑꯗꯨꯔ ꯒꯨꯂꯥꯞ ꯑꯣꯏꯅ ꯑꯃꯨꯛꯇ ꯁꯥꯠꯄꯤꯔꯛꯀꯣ꯫ ꯑꯃꯨꯛ ꯍꯟꯅ ꯑꯩ ꯅꯉꯣꯟꯗ ꯃꯈꯜ ꯑꯃꯠꯇꯒꯤ ꯑꯣꯏꯕ ꯆꯩꯊꯦꯡ ꯆꯩꯅꯥ ꯄꯤꯈ꯭ꯔꯔꯣꯏ꯫ ꯑꯩ ꯁꯣꯏꯈ꯭ꯔꯦ꯫ ꯅꯪꯒꯤ ꯅꯐꯝꯗ ꯌꯥꯝ ꯁꯣꯏꯈ꯭ꯔꯦ, ꯃꯌꯣꯜꯁꯅꯥ꯫" ꯃꯥꯏꯊꯣꯡꯗꯨꯗ ꯍꯥꯏꯅꯤꯡꯗ ꯃꯤꯅꯣꯛ ꯑꯃ ꯁꯦꯝꯃꯤ, ꯑꯗꯨꯒ ꯂꯥꯃꯩ ꯆꯥꯛꯄꯗ ꯌꯥꯎꯔꯨꯕ ꯁꯖꯤ ꯑꯃꯗ ꯑꯃꯨꯛ ꯍꯟꯅ ꯂꯥꯃꯩ ꯆꯥꯛꯄ ꯎꯕꯗ ꯃꯤꯄꯥꯏꯕ ꯄꯣꯛꯂꯣꯏꯗꯕꯒꯤ ꯃꯔꯝ ꯀꯔꯤꯅꯣ? ꯁꯥꯗꯥꯟꯕꯒꯤ ꯂꯥꯡꯗ ꯊꯨꯔꯨꯕ ꯁꯖꯤꯅ ꯁꯥꯗꯥꯟꯕꯒꯤ ꯂꯥꯡ ꯎꯕꯗ ꯃꯤꯄꯥꯏꯔꯣꯏꯗꯕꯒꯤ ꯃꯔꯝ ꯂꯩꯕ꯭ꯔꯥ? ꯆꯩꯊꯦꯡ ꯐꯪꯗꯨꯅ, ꯃꯌꯣꯜ ꯀꯪꯗꯨꯅ ꯀꯪꯈ꯭ꯔꯕ ꯒꯨꯂꯥꯞ ꯑꯃꯕꯨ ꯏꯅꯧ ꯅꯧꯅ ꯂꯩꯁꯥꯠ ꯇꯝꯃꯨ, ꯁꯥꯠꯂꯨ ꯍꯥꯏꯔꯒ ꯍꯦꯛꯇꯃꯛ ꯌꯥꯒꯗ꯭ꯔꯥ? ꯑꯩꯁꯤ ꯀꯅꯥꯅꯣ? ꯑꯩꯁꯤ ꯅꯪꯒꯤ ꯅꯐꯝꯗ ꯀꯅꯥꯅꯣ? ꯍꯥꯏꯌꯨ, ꯑꯩꯁꯤ ꯅꯪꯒꯤ ꯀꯅꯥꯅꯣ? ꯀꯟꯁꯤꯟꯈꯣ ꯍꯥꯟꯅꯀꯣ, ꯊꯃꯣꯏꯗꯣ ꯑꯗꯨꯝ ꯂꯧꯔꯒꯣ ꯁꯛꯂꯣꯟꯗꯣ, ꯗꯨꯔꯕꯥꯁꯥꯒꯤ ꯁꯛꯂꯣꯟꯗ ꯑꯣꯠꯂꯨ꯫ ꯑꯩꯕꯨ ꯅꯈꯨꯠ ꯄꯦꯟꯅ ꯑꯣꯠꯂꯨ꯫ ꯅꯪꯒꯤ ꯑꯣꯠꯅꯤꯡꯕ ꯃꯑꯣꯡꯗ ꯈꯥꯡꯒꯦ꯫ ꯑꯩꯅ ꯆꯩꯅꯥ ꯈꯥꯡꯒꯦ, ꯈꯥꯡꯒꯦ꯫ ꯆꯩꯅꯥꯗꯤ ꯗꯨꯔꯕꯥꯁꯥꯒꯤ ꯁꯛꯂꯣꯟꯗ ꯄꯤꯔꯛꯄ ꯑꯣꯜꯂꯛꯄ ꯁꯥꯔꯩꯒꯤ ꯆꯩꯅꯥꯁꯤꯡꯗꯣ ꯑꯩ ꯈꯥꯡꯒꯦ꯫ ꯑꯁꯨꯛ ꯑꯉꯥꯡ ꯑꯣꯏꯅ ꯅꯪꯗꯤ ꯏꯀꯥꯏꯕ ꯌꯥꯝ ꯈꯪꯗꯦꯅ꯫ ꯀꯩꯒꯤꯅꯣ ꯑꯗꯨꯛ ꯌꯥꯝ ꯏꯀꯥꯏꯕ ꯈꯪꯗ꯭ꯔꯤꯗꯨꯕꯣ? ꯅꯨꯄꯥꯗꯨꯅ ꯅꯪꯁꯦ ꯅꯨꯡꯁꯤꯗꯦ ꯄꯥꯝꯗꯦ ꯈꯪꯅ ꯈꯪꯅ ꯅꯪꯅ ꯍꯟꯖꯤꯟ ꯍꯟꯖꯤꯟ ꯃꯉꯣꯟꯗ ꯅꯨꯡꯁꯤ ꯍꯥꯏꯕꯒꯤ ꯄ꯭ꯔꯄꯣꯁ ꯇꯧꯕꯒꯤ ꯃꯔꯝꯁꯤ ꯀꯔꯤꯅꯣ? ꯁꯤ ꯀꯩꯒꯤꯅꯣ? ꯍꯥꯏꯔꯛꯂꯤꯕ ꯋꯥꯗꯨ ꯇꯥꯔꯒ ꯃꯌꯣꯟꯁꯅꯥꯁꯨ ꯑꯗꯨꯝ ꯃꯣꯜꯂꯤ ꯃꯣꯜꯂꯤ ꯈꯨꯝꯂꯛꯏ꯫ "ꯑꯩꯗꯤ ꯑꯩꯒꯤ ꯅꯨꯡꯁꯤꯕꯗꯣ ꯐꯣꯡꯗꯣꯛꯆꯕꯅꯤ, ꯍꯥꯏꯖꯕ꯫ ꯑꯗꯨ ꯀꯩꯒꯤꯅꯣ? ꯅꯪ ꯀꯅꯥ ꯑꯣꯏꯔꯤꯒꯦ? ꯅꯪꯅ ꯌꯨꯝꯁꯤꯗꯒ ꯂꯥꯛꯂꯒ ꯑꯩꯉꯣꯟꯗ ꯐꯥꯎ ꯁꯥꯔꯤꯁꯦ? ꯅꯪ ꯗꯥꯍꯦꯟꯒꯤ ꯀꯔꯤ ꯑꯣꯏꯔꯤꯒꯦ? ꯁꯦꯜ ꯄꯤꯗꯨꯅ ꯅꯦꯛꯂꯒ ꯊꯝꯕ ꯃꯤꯅꯥꯏ ꯑꯣꯏꯔꯤꯕꯣ?" ꯋꯥꯍꯩꯗꯨꯗ ꯅꯨꯄꯤꯗꯨ ꯃꯁꯥꯗꯨ ꯍꯦꯟꯅ ꯁꯥꯎꯅꯤꯡꯕ ꯄꯣꯛꯈ꯭ꯔ ꯃꯥꯜꯂꯦ꯫ ꯈꯣꯟꯖꯦꯜꯗꯨ ꯉꯪꯈꯠꯇꯨꯅ ꯁꯥꯎꯔꯒ ꯍꯥꯏꯔꯛꯏ, "ꯍꯦ, ꯑꯉꯥꯡ ꯃꯤꯉꯝꯕꯤ, ꯇꯧꯉꯝꯕꯤ! ꯅꯪꯒꯤ ꯑꯗꯨꯒꯨꯝꯕ ꯆꯥꯎꯈꯠꯄ ꯋꯥꯠꯄ ꯋꯥꯍꯩ ꯈꯣꯟꯗꯥꯗꯣ ꯑꯩꯉꯣꯟꯗꯗꯤ ꯁꯤꯖꯤꯟꯅꯔꯛꯀꯅꯨ, ꯈꯪꯂꯕ꯭ꯔꯥ? ꯑꯩꯁꯤ ꯃꯥꯒꯤ ꯅꯨꯄꯤ ꯑꯣꯏꯔꯤꯒꯦ, ꯃꯥꯒꯤ ꯅꯨꯄꯤ, ꯈꯪꯂꯕ꯭ꯔꯥ?" "ꯍꯥ? ꯃꯥꯒꯤ ꯅꯨꯄꯤ? ꯗꯥꯍꯦꯟꯒꯤ?" ꯋꯥꯐꯝꯗꯨ ꯇꯥꯕꯗ ꯃꯌꯣꯜꯁꯅꯥ ꯃꯥꯒꯤ ꯊꯃꯣꯏꯗꯨꯗ ꯀꯔꯤꯅꯣꯃ ꯐꯥꯎꯈ꯭ꯔꯦ꯫ ꯃꯁꯛ ꯎꯗꯕ, ꯃꯁꯤꯟ ꯌꯥꯝꯅ ꯇꯨꯝꯕ ꯄꯣꯠꯁꯛ ꯑꯃꯗ ꯊꯤꯟꯖꯤꯜꯂꯛꯇꯨꯅ ꯆꯩꯅꯥ ꯄꯤꯔꯛꯄꯒꯨꯝ ꯇꯧꯈ꯭ꯔꯦ꯫ ꯑꯩꯅ ꯅꯪꯕꯨ ꯃꯤꯔꯥꯏꯒꯅꯤ ꯍꯥꯏꯅ ꯈꯜꯂꯤꯕ ꯅꯪꯒꯤ ꯋꯥꯈꯜ, ꯆꯤꯡꯅꯕ ꯄꯣꯛꯂꯤꯕꯗꯣ, ꯃꯗꯨ ꯊꯥꯗꯣꯛꯀꯣ꯫ ꯈꯪꯁꯅꯨ, ꯈꯨꯗꯤꯡꯃꯛꯅ ꯈꯪꯁꯅꯨ, ꯄꯨꯝꯍꯦꯟꯕꯅ ꯂꯨꯁꯤꯕꯨ ꯀꯌꯥꯃꯨꯛ ꯌꯥꯝꯅ ꯅꯨꯡꯁꯤꯒꯦ ꯍꯥꯏꯕꯗꯣ꯫ ꯑꯩ ꯅꯪ ꯀꯩꯗꯧꯅꯨꯡꯗ ꯊꯥꯗꯣꯛꯂꯣꯏ꯫ ꯅꯪꯒꯤ ꯊꯥꯖꯕꯁꯨ ꯃꯥꯡꯍꯜꯂꯣꯏ, ꯂꯨꯁꯤ꯫ ꯋꯥꯍꯩꯗꯨꯗ ꯅꯣꯛꯐꯦꯠ ꯇꯧꯏ ꯂꯨꯁꯤ, ꯑꯗꯨꯒ, "ꯋꯥꯍꯩꯗꯨꯃꯛꯀꯤ ꯑꯁꯦꯡꯕ ꯊꯕꯛꯇꯤ ꯃꯤꯠꯃꯥꯡꯗ ꯎꯠꯄꯤꯌꯨꯀꯣ꯫" "ꯁꯣꯏꯗꯅ ꯎꯠꯀꯅꯤ, ꯆꯤꯡꯅꯒꯅꯨ꯫" "ꯏꯃꯥ, ꯑꯩ ꯅꯨꯄꯤꯗꯨꯒꯗꯤ ꯂꯨꯍꯣꯡꯕ ꯉꯝꯂꯣꯏ꯫ ꯅꯨꯄꯤꯗꯨ ꯇꯧ ꯉꯝꯕꯤꯅꯤ꯫ ꯑꯩꯒ ꯃꯥꯒ ꯃꯔꯤ ꯂꯩꯅꯗꯦ꯫ ꯑꯗꯨꯒ ꯂꯨꯍꯣꯡꯕꯒꯤ ꯋꯥ ꯈꯟꯅꯕꯤꯒꯅꯨ꯫ ꯀꯣꯔꯠꯇ ꯋꯥ ꯂꯣꯏꯁꯤꯟꯅꯅꯕ ꯇꯧꯁꯤ꯫ ꯁꯤꯅꯤ ꯏꯁꯝ ꯁꯝꯕꯅꯤ꯫" ꯏꯟꯗꯨ ꯍꯟꯗꯛꯃꯨꯛꯇꯤ ꯌꯥꯝ ꯁꯥꯎꯅꯤꯡꯕ ꯈꯣꯟꯐꯝꯗ, "ꯌꯨꯝ ꯄꯥꯟꯕ, ꯂꯨꯍꯣꯡꯕ ꯑꯃꯗꯤ ꯆꯦꯟꯕ ꯆꯣꯡꯕ ꯇꯧꯕ ꯍꯥꯏꯕꯁꯤ ꯐꯥꯒꯤꯔꯥ? ꯅꯪ ꯐꯥꯒꯤꯅꯦꯅ ꯈꯟꯕ꯭ꯔꯣ? ꯅꯪꯅ ꯑꯗꯨꯝ ꯍꯥꯏꯔꯒ ꯑꯩꯈꯣꯏ ꯑꯍꯜ ꯑꯣꯏꯔꯤꯕꯁꯤꯡꯁꯤꯅ ꯌꯥꯔꯅꯤ ꯏꯜꯂꯅꯤ ꯁꯤꯔꯣ? ꯍꯥ? ꯁꯤꯔꯣ?" ꯇꯨꯃꯤꯟꯅ ꯂꯩꯈꯤ ꯋꯥ ꯉꯥꯡꯗ ꯃꯃꯥ ꯏꯕꯦꯝꯃꯅ ꯋꯥꯍꯩꯗꯣ ꯍꯥꯏꯔꯛꯄꯗ꯫ "ꯅꯪꯅ ꯃꯔꯩ ꯃꯔꯥ ꯇꯧꯔꯒ ꯂꯨꯍꯣꯡꯕ ꯊꯨꯒꯥꯏꯕꯗꯤ ꯁꯨꯛꯌꯥ ꯌꯥꯔꯣꯏ꯫ ꯅꯪ ꯄꯥꯕꯨꯡ ꯑꯃꯗꯤ ꯌꯨꯝꯁꯤꯒꯤ ꯏꯖꯠ ꯇꯥꯕ ꯊꯕꯛ ꯅꯪ ꯇꯧꯔꯛꯀꯦ ꯍꯥꯏꯅ ꯈꯟꯒꯅꯨ꯫ ꯅꯨꯄꯤꯕꯨ ꯆꯦꯜꯂꯛꯂꯒ ꯑꯍꯤꯡ ꯑꯃ ꯂꯩꯃꯤꯟꯅꯔꯒ ꯍꯦꯛꯇ ꯂꯨꯍꯣꯡꯂꯣꯏ, ꯀꯣꯔꯠꯇ ꯋꯥ ꯂꯣꯏꯁꯤꯟꯅꯔꯒ ꯌꯥꯕ꯭ꯔꯥ? ꯍꯥ? ꯅꯪꯅ ꯅꯨꯄꯤꯒꯤ ꯏꯖꯠꯁꯤ ꯀꯔꯤꯅꯦ ꯍꯥꯏꯅ ꯈꯜꯂꯤ?" "ꯏꯃꯥ, ꯅꯪꯒꯤ ꯅꯨꯡꯁꯤꯕꯁꯨ ꯍꯧꯖꯤꯛꯇꯤ ꯑꯩꯅ ꯑꯣꯏꯒꯦ꯫ ꯅꯪꯒꯤ ꯊꯃꯣꯏ ꯃꯅꯨꯡꯒꯤ ꯃꯟꯗꯤꯔ ꯑꯗꯨꯗ ꯁꯥꯙꯨ ꯑꯣꯏꯅ ꯄꯨꯟꯁꯤ ꯆꯨꯞꯄꯒꯤ ꯑꯣꯏꯅ ꯂꯩꯌꯨ ꯍꯥꯏꯔꯕꯁꯨ ꯍꯧꯖꯤꯛꯇꯤ ꯑꯩ ꯂꯦꯡꯗꯅ ꯑꯗꯨꯃꯛ ꯂꯩꯔꯒꯦ꯫" ꯑꯃꯨꯛ ꯍꯟꯅ ꯅꯐꯝꯗ ꯗꯨꯔꯕꯥꯁꯥ ꯃꯨꯅꯤꯒꯤ ꯃꯇꯧꯒꯨꯝ ꯅꯪꯒꯤ ꯊꯃꯣꯏ ꯃꯟꯗꯤꯔꯗ ꯑꯩ ꯅꯤꯡꯉꯥꯏ ꯇꯧꯔꯔꯣꯏ꯫ ꯇꯝꯊꯤꯕ ꯁꯔꯩꯁꯨ ꯑꯩ ꯌꯦꯠꯂꯔꯣꯏ꯫ ꯍꯧꯖꯤꯛꯇꯤ ꯑꯩ ꯑꯣꯜꯂꯦ, ꯑꯣꯏꯍꯜꯂꯦ ꯅꯪꯒꯤ ꯅꯨꯡꯁꯤꯕꯅ ꯀꯥꯎꯍꯜꯂꯕ ꯁꯥꯙꯨ, ꯅꯪꯒꯤ ꯅꯨꯡꯁꯤ ꯁꯥꯙꯨ꯫ ꯑꯩꯕꯨ ꯄꯨꯡꯁꯨꯝ ꯁꯨꯝꯍꯠꯈ꯭ꯔꯦ꯫ ꯗꯨꯔꯕꯥꯁꯥꯒꯤ ꯁꯛꯂꯣꯟꯗꯒꯤ ꯑꯩꯁꯦ ꯅꯨꯡꯁꯤ ꯍꯩꯕ ꯃꯤꯁꯛ ꯍꯥꯏꯗꯣ ꯅꯪꯅ ꯑꯣꯏꯍꯟꯈ꯭ꯔꯦ, ꯁꯅꯥ꯫